ꯍꯣꯏ, ꯍꯌꯦꯡ ꯈꯣꯡꯕꯥꯟꯒꯤ ꯑꯩꯈꯣꯏ UFOꯒꯤ ꯁꯤꯗꯥꯟ ꯁꯪꯂꯦꯟ ꯇꯛꯈꯥꯏꯅꯦꯅ ꯍꯧꯖꯤꯛ ꯂꯥꯛꯄ꯫ ꯉꯁꯥꯏ ꯉꯥꯛꯏꯕ ꯄꯨꯂꯤꯁꯈꯩꯁꯨ ꯂꯥꯟꯗ꯭ꯔꯣꯗꯤ? ꯂꯥꯜꯂꯛꯀꯗꯣꯏꯅꯤ ꯂꯣꯏꯅ꯫ ꯁꯦ, ꯁꯦ, ꯒꯣꯔꯃꯦꯟꯗꯒꯤ ꯄꯩꯁꯥ ꯊꯥꯗꯔꯛꯄ ꯊꯤꯀꯥꯒꯤ ꯀꯟꯇ꯭ꯔꯦꯛꯀꯤ꯫ ꯑꯗꯨ ꯃꯣꯏꯒꯤ ꯇꯧꯗ ꯌꯥꯗꯦ꯫ ꯅꯝꯃꯣ, ꯚꯤꯗꯤꯑꯣ ꯂꯣꯏ ꯅꯝꯃꯣ꯫ ꯍꯧꯖꯤꯛ ꯍꯧꯖꯤꯛ ꯀꯟꯅ ꯏꯔꯥꯡ ꯊꯣꯛꯏ꯫ आप लोग का मंदिर जलाया हुआ तो, हाँ, ऐसा करेगा तो, हाँ।